ꯈꯨꯔꯨꯝꯖꯔꯤ꯫ ꯃꯌꯥꯝꯕꯨ ꯑꯃꯨꯛꯀ ꯍꯟꯅ ꯑꯩꯒꯤ ꯆꯦꯅꯦꯜ ꯑꯁꯤꯗ ꯇꯔꯥꯝꯅ ꯑꯣꯛꯆꯔꯤ꯫ ꯔꯤꯁꯦꯟꯠꯂꯤ ꯑꯩꯅ ꯚꯤꯗꯤꯑꯣ ꯋꯥꯔꯤ ꯈꯔ ꯂꯤꯖꯕꯁꯤꯗ ꯑꯩꯉꯣꯟꯗ ꯐꯪꯉꯤꯕ ꯔꯦꯁꯄꯣꯟꯁ ꯃꯌꯥꯝꯁꯦ ꯑꯩ ꯇꯁꯦꯡꯅ ꯑꯩ ꯃꯪꯗ ꯐꯥꯎ ꯃꯪꯉꯨꯗꯦꯀꯣ꯫ ꯍꯥꯏꯕꯗꯤ ꯚ꯭ꯌꯨꯅ ꯃꯈꯜ ꯑꯃꯅꯦ, ꯉꯁꯥꯏꯒꯤ ꯄꯤꯔꯛꯏꯕ ꯀꯃꯦꯟꯠꯁꯤꯡꯗꯣ ꯌꯥꯝꯅ ꯑꯦꯟꯀꯔꯦꯖꯤꯡ ꯑꯣꯏꯕ ꯀꯃꯦꯟꯠꯁ ꯈꯔ ꯌꯥꯎꯋꯦ꯫ ꯑꯗꯨꯅ ꯑꯩꯉꯣꯟꯗ ꯑꯃꯨꯛꯀ ꯍꯦꯟꯅ ꯃꯈꯥ ꯇꯥꯅ ꯑꯩꯅ ꯂꯤꯅꯤꯡꯕ ꯋꯥꯔꯤ ꯁꯨꯝ ꯑꯩꯉꯣꯟꯗ ꯗꯦ ꯇꯨ ꯗꯦ ꯂꯥꯏꯐꯇ ꯃꯤꯔꯝꯗ ꯏꯊꯟꯇ ꯂꯩꯕ ꯃꯇꯝꯗ ꯊꯦꯡꯅꯕ ꯋꯥꯔꯤ ꯃꯌꯥꯝꯁꯦ ꯑꯩꯅꯒ ꯁꯨꯝ ꯂꯤꯅꯤꯡꯕ ꯐꯥꯎꯕꯗꯣ ꯉꯁꯤꯗꯤ ꯃꯤꯅ ꯄꯤꯔꯛꯏꯕ ꯔꯦꯁꯄꯣꯟꯁ ꯃꯌꯥꯝꯁꯦ ꯎꯔꯨꯔꯒꯀꯣ, ꯑꯩꯉꯣꯟꯗ ꯌꯥꯝ ꯁꯥꯊꯤꯅ ꯑꯩꯁꯦ ꯃꯤꯅ ꯑꯦꯛꯁꯦꯞ ꯇꯧꯕꯤꯕ, ꯌꯥꯝ ꯁꯥꯊꯤꯅ ꯑꯦꯟꯀꯔꯦꯖ ꯇꯧꯕꯤꯕ ꯃꯌꯥꯝꯁꯦ ꯎꯔꯒ ꯑꯩ ꯇꯁꯦꯡꯅ ꯍꯔꯥꯎꯖꯩ꯫ I am really very grateful. ꯑꯗꯨꯅ ꯑꯩ ꯉꯁꯤꯒꯤ ꯋꯥꯔꯤꯁꯦ ꯃꯇꯝ ꯃꯥꯡꯍꯟꯗꯕꯤꯗ ꯂꯤꯕ ꯍꯧꯖꯔꯛꯑꯒꯦ꯫ ꯉꯁꯤꯒꯤ ꯋꯥꯔꯤꯁꯤꯅ ꯑꯩꯈꯣꯏꯅ ꯉꯝꯃꯦ ꯍꯥꯏꯕ ꯃꯤꯑꯣꯏ ꯑꯃꯗ ꯀꯣ, ꯑꯩꯈꯣꯏꯅ ꯇꯨꯍꯠꯄꯤꯕ, ꯑꯩꯈꯣꯏꯅ ꯆꯩꯕꯤꯕ, ꯉꯥꯡꯉꯣꯏꯗꯕ ꯂꯦꯚꯦꯜꯗꯒꯤ ꯍꯦꯟꯅ ꯉꯥꯡꯕ ꯈꯣꯠꯄꯁꯦ, ꯁꯤꯒꯤ ꯃꯇꯥꯡꯗꯅꯦꯕ ꯑꯩꯅ ꯂꯤꯖꯒꯗꯧꯔꯤꯕ ꯋꯥꯔꯤꯁꯦ꯫ ꯑꯩꯅ ꯍꯧꯖꯤꯛ ꯂꯩꯖꯔꯤꯕ ꯃꯐꯝꯁꯤꯗ ꯊꯕꯛ ꯊꯤꯔꯒ ꯂꯥꯛꯄ ꯏꯟꯗꯤꯌꯥꯒꯤ ꯑꯇꯣꯞ ꯑꯇꯣꯞꯄ ꯃꯐꯝꯗꯒꯤ ꯃꯤ ꯃꯌꯥꯝ ꯑꯃ ꯌꯥꯎꯋꯦꯕ꯫ ꯑꯗꯨꯗ ꯊꯕꯛꯁꯤꯗꯅꯦ, ꯑꯩꯈꯣꯏꯅ ꯋꯥꯏ ꯁꯤꯠꯄꯒꯨꯝꯕ, ꯋꯥꯏ ꯇꯩꯕꯒꯨꯝꯕ ꯑꯣꯏꯔꯛꯑꯀꯥꯟꯗꯗꯤ ꯀꯩꯗꯧꯒꯅꯤ ꯍꯥꯏꯕ ꯃꯇꯝꯗ, ꯃꯣꯏꯗꯤ ꯂꯥꯏꯔꯤꯛꯁꯨ ꯍꯩꯖꯕ ꯅꯠꯇꯦ, ꯃꯣꯏꯗꯤ ꯏꯪꯂꯤꯁ ꯉꯥꯡꯕ ꯍꯩꯖꯕꯁꯨ ꯅꯠꯇꯦ꯫ ꯑꯗꯨꯅ ꯃꯣꯏꯗꯤ ꯁꯔꯚꯥꯏꯚ ꯇꯧꯕꯗ ꯇꯁꯦꯡꯅ ꯍꯥꯏꯔꯨꯔꯒꯗꯤ ꯌꯥꯝ ꯁꯥꯊꯤꯅ ꯂꯨꯏꯌꯦꯕ ꯃꯣꯏꯒꯤꯗꯤ ꯁꯤ ꯃꯐꯝꯁꯤꯗ ꯍꯤꯡꯕꯗ꯫ ꯀꯔꯤꯒꯤꯅꯣ ꯍꯥꯏꯕ ꯃꯇꯝꯗ, ꯃꯈꯣꯏꯒꯤ ꯑꯃꯨꯛ, ꯃꯈꯣꯏꯒꯤ ꯕꯣꯁ ꯍꯥꯏꯇꯥꯔꯦꯀꯣ, ꯑꯣꯔ ꯅꯠꯇ꯭ꯔꯒ ꯃꯈꯣꯏꯗ ꯁꯦꯟꯅꯕ ꯈꯣꯠꯄꯗ ꯂꯩꯔꯤꯕ ꯃꯤꯈꯩꯁꯦ, ꯁꯤꯁꯤꯅ ꯑꯩꯅ ꯑꯣꯕꯖꯔꯚ ꯇꯧꯕ ꯀꯥꯟꯗꯀꯣ, ꯌꯥꯝ ꯇꯥꯊꯤ ꯇꯑꯣꯏꯅ ꯉꯥꯡꯕꯤꯕ ꯊꯦꯡꯅꯕ ꯏꯟꯁꯤꯗꯦꯟꯠ ꯑꯃꯒꯤ ꯋꯥꯔꯤꯅꯦꯕ꯫ ꯑꯩꯅ ꯃꯤ ꯂꯣꯏꯅꯃꯛ ꯑꯗꯨꯃꯥꯏꯅ ꯇꯧꯋꯦ ꯍꯥꯏꯕ ꯅꯠꯇꯦ, ꯁꯤꯒꯤꯁꯤꯗꯤ ꯑꯩ ꯏꯁꯥꯅ ꯍꯛꯊꯦꯡꯅꯅ ꯊꯦꯡꯅꯖꯕ ꯏꯟꯁꯤꯗꯦꯟꯠ ꯑꯃꯒꯤ ꯋꯥꯔꯤꯅꯤ꯫ ꯑꯗꯨꯅ ꯑꯩꯈꯣꯏꯒꯤ ꯍꯣꯁꯇꯦꯜꯁꯤꯗꯀꯣ, ꯋꯥꯏ ꯁꯤꯠꯄ, ꯋꯥꯏ ꯇꯩꯕ ꯑꯣꯏꯔꯤꯕꯁꯤꯗ, ꯕꯤꯍꯥꯔꯗꯒꯤ, ꯑꯁꯥꯝꯗꯒꯤ ꯃꯤ ꯑꯗꯨꯝ ꯌꯥꯎꯔꯤꯅꯦꯕ꯫ ꯑꯗꯨꯅ ꯑꯩꯗꯧꯅ ꯃꯣꯏꯁꯨ ꯁꯤ ꯂꯝꯁꯤꯒꯤ ꯃꯔꯣꯟꯁꯦ ꯉꯥꯡꯕ ꯍꯩꯕ ꯅꯠꯇꯦꯕ꯫ ꯑꯗꯨꯅ ꯁꯤꯒꯤ ꯃꯐꯝꯁꯤꯗ ꯃꯣꯏ ꯃꯌꯥꯝꯁꯦ ꯑꯃꯨꯛ ꯄꯥꯟꯅꯅꯕ ꯃꯣꯏꯒꯤ ꯀꯦꯞꯇꯦꯟ ꯍꯥꯏꯗꯣꯏꯔꯥ ꯀꯩ ꯍꯥꯏꯗꯣꯏꯅꯣ ꯑꯩ ꯈꯪꯗꯦꯀꯣ, ꯑꯗꯨꯒꯨꯝꯕꯁꯨ ꯑꯃꯨꯛ ꯂꯩꯔꯤꯕ꯫ ꯑꯗꯨꯒꯤ ꯃꯔꯛꯁꯤꯗ ꯅꯨꯄꯤ ꯑꯃꯈꯛ ꯌꯥꯎꯋꯦꯕꯀꯣ꯫ ꯃꯥꯅ ꯃꯤꯉꯣꯟꯁꯤꯗꯅꯦ ꯈꯪꯕ꯭ꯔꯥ, ꯉꯥꯡꯕ ꯆꯩꯕ ꯇꯧꯕꯁꯦ ꯍꯦꯛꯇ ꯁꯥ ꯁꯟꯗ ꯉꯥꯡꯕꯗꯒꯤ ꯍꯦꯟꯅ ꯌꯥꯝ ꯊꯤꯅ ꯊꯤꯅ ꯉꯥꯡꯕ ꯑꯃꯈꯛ ꯌꯥꯎꯋꯦꯕ꯫ ꯑꯗꯨꯅ ꯑꯩꯅ ꯍꯥꯏꯖꯔꯤꯕꯁꯦ ꯑꯦꯛꯖꯥꯖꯔꯦꯠ ꯇꯧꯖꯕ ꯅꯠꯆꯗꯦ, ꯑꯩꯅ ꯍꯦꯟꯖꯟꯕ ꯅꯠꯇꯦ ꯍꯥꯏꯕꯁꯦ ꯑꯩ ꯈꯪꯅꯕꯒꯤꯗꯃꯛꯇ ꯑꯩꯅ ꯃꯃꯥꯡꯗ ꯁꯣꯔꯠꯁ ꯑꯃꯈꯛ ꯍꯥꯞꯈꯤꯕꯅꯦꯕ꯫ ꯑꯩꯁꯦ ꯚꯤꯗꯤꯑꯣ ꯅꯝꯕ ꯍꯧꯗꯣꯏꯒꯤ ꯑꯩꯁꯦ ꯔꯦꯗꯤ ꯂꯩꯔꯤꯅꯤꯀꯣ, ꯃꯃꯥꯡꯒꯤ ꯋꯥꯔꯤꯅꯤ꯫ ꯑꯗꯨꯗꯅꯦ, ꯑꯩꯁꯤꯅ ꯁꯦꯀꯦꯟ ꯐ꯭ꯂꯣꯔꯗ ꯂꯩꯌꯦꯕ, ꯑꯗꯨꯒ ꯃꯥꯅ ꯃꯈꯥ ꯒ꯭ꯔꯥꯎꯟꯗꯒꯤ ꯂꯥꯎꯔꯛꯄꯁꯦ ꯀꯌꯥꯃꯨꯛ ꯌꯥꯝꯅ ꯍꯧꯒꯦꯗꯅꯦ, ꯃꯥꯏ ꯃꯈꯣꯟꯁꯦ ꯑꯣꯏꯅ ꯂꯣꯏ ꯆꯪꯁꯤꯟꯕ ꯑꯩꯅ ꯅꯝꯃꯤꯁꯤꯗ꯫ ꯑꯗꯨꯒꯤ ꯑꯩꯁꯦ ꯅꯝꯕ ꯌꯥꯗꯗꯅ ꯂꯦꯞꯄꯒ ꯑꯩꯁꯦ ꯉꯥꯏꯔꯒ ꯂꯩꯕꯅꯦꯕ꯫ ꯑꯗꯨꯏꯗꯨꯒ ꯑꯗꯨꯗ ꯑꯩꯅ ꯌꯥꯝ ꯄꯤꯛꯄ ꯑꯇꯦꯟꯕ ꯁꯣꯔꯠꯁ ꯑꯃ ꯁꯦꯝꯕꯅꯦꯕꯀꯣ꯫ ꯑꯗꯨꯏꯗꯣ ꯑꯩ ꯂꯤꯡꯛꯇꯣ ꯍꯥꯞꯆꯔꯝꯒꯦꯕ, ꯌꯦꯡꯕꯤꯌꯣꯕ, ꯒ꯭ꯔꯥꯎꯟ ꯐ꯭ꯂꯣꯔꯗꯒꯤ ꯃꯈꯣꯟꯗꯣ꯫ ꯑꯗꯨꯏꯗꯨꯅ ꯋꯥꯔꯤꯁꯦ ꯀꯃꯥꯏꯅ ꯇꯧꯕꯅꯣ ꯍꯥꯏꯕ ꯃꯇꯝꯁꯤꯗ, ꯁꯤꯗ ꯊꯕꯛ ꯇꯧꯕꯤ ꯃꯌꯥꯝ ꯃꯔꯛꯁꯤꯗꯩ ꯃꯣꯏ ꯃꯔꯛꯇ ꯈꯔ ꯍꯦꯟꯅ ꯑꯍꯟ ꯑꯣꯏꯕ ꯑꯃ ꯌꯥꯎꯋꯦꯕꯀꯣ꯫ ꯈꯔ ꯍꯦꯟꯅ ꯑꯍꯟ ꯑꯣꯏꯕꯁꯦ, ꯃꯥꯒꯤ ꯋꯥꯔꯤꯁꯦ ꯁꯨꯃꯥꯏꯅ ꯇꯧꯕꯅꯦꯕ꯫ ꯃꯥꯁꯦ ꯃꯥꯒꯤ ꯍꯁꯕꯦꯟ ꯂꯩꯈꯤꯗꯔꯦꯕ, ꯑꯗꯨꯒ ꯃꯆꯥꯅꯨꯄꯤ ꯑꯃꯈꯛ ꯌꯥꯎꯖꯕꯁꯤꯁꯨ ꯗꯤꯐꯔꯦꯟꯠꯂꯤ ꯑꯦꯕꯜꯗ ꯑꯣꯏꯌꯦꯕ꯫ ꯑꯗꯨꯅ ꯁꯤꯗ ꯃꯤꯅ ꯐꯅ ꯆꯩꯔꯁꯨ ꯉꯥꯡꯉꯁꯨ ꯃꯥꯁꯦ ꯃꯌꯨꯝꯗ ꯃꯆꯥꯅꯨꯄꯤꯗꯣ ꯊꯥꯛꯇꯕ ꯌꯥꯗꯕꯅꯤꯅ, ꯁꯤꯗ ꯊꯕꯛꯁꯦ ꯑꯗꯨꯝ ꯃꯥꯒꯤ ꯇꯧꯐꯝ ꯊꯣꯛꯄꯁꯦ ꯌꯥꯝꯅ, ꯊꯕꯛꯁꯦ ꯌꯥꯝ ꯀꯟꯅ ꯍꯣꯠꯅꯖꯩꯌꯦꯕ, ꯃꯥꯏ ꯆꯍꯤ ꯃꯇꯥꯡꯗꯨꯗ ꯐꯥꯎꯕ꯫ ꯑꯗ ꯑꯟꯐꯣꯔꯆꯨꯅꯦꯠꯂꯤꯀꯣ, ꯗꯥꯎ ꯌꯥꯗꯕ ꯍꯥꯏꯇꯥꯔꯦ, ꯃꯥꯒꯤ ꯐꯣꯟꯁꯤꯁꯨ ꯌꯥꯁꯜꯂꯛꯇꯕ꯫ ꯃꯥꯒꯤ ꯐꯣꯟꯁꯦ ꯌꯥꯔꯛꯇꯕꯁꯤꯅ ꯃꯔꯝ ꯑꯣꯏꯔꯒ ꯑꯩꯉꯣꯟꯗ ꯁꯨꯃꯥꯏꯅ ꯍꯪꯕꯀꯣ, "ꯃꯦꯗꯝ, ꯐꯣꯟꯁꯦ ꯁꯦꯀꯦꯟ ꯍꯦꯟ 4,000-5,000ꯅ ꯐꯪꯕ ꯂꯩꯐꯝ ꯈꯪꯕ꯭ꯔꯥ ꯈꯣꯠꯄ꯭ꯔꯥꯅ" ꯑꯩꯉꯣꯟꯗ ꯍꯪꯉꯛꯄ꯫ ꯑꯩꯅ ꯀꯩꯗꯧꯔꯒꯦ ꯍꯥꯏ ꯀꯥꯟꯗ, ꯃꯥꯏ ꯐꯣꯟꯗꯣ ꯌꯥꯈꯤꯗꯔꯦ, ꯑꯗꯨꯒ ꯁꯤꯗꯗꯤꯀꯣ, ꯀꯥꯒꯨꯝꯕ ꯀꯩꯒꯨꯝꯕ ꯁꯦꯡꯍꯟꯕ ꯈꯣꯠꯍꯟꯕ ꯇꯧꯕ ꯃꯇꯝꯁꯦ, ꯁꯤꯗ ꯃꯣꯏꯁꯦ ꯄ꯭ꯔꯨꯐ ꯑꯗꯨꯝ ꯐꯣꯇꯣ ꯅꯝꯃꯒ ꯊꯥꯎ ꯈꯣꯠꯂꯣꯁꯦ ꯈꯔ ꯇꯧꯋꯦꯕ, ꯃꯣꯏꯒꯤ ꯁꯤꯁꯇꯦꯝꯅꯤꯀꯣ꯫ ꯑꯗꯨꯏꯗꯨꯅ ꯉꯁꯥꯏꯒꯤ ꯃꯥꯁꯨ ꯑꯦꯟꯗ꯭ꯔꯣꯏꯗ ꯐꯣꯟ ꯑꯍꯣꯡꯕ ꯑꯃ ꯑꯣꯏꯇꯥꯔꯁꯨ ꯄꯥꯏꯗꯕꯗꯤ ꯌꯥꯔꯛꯇꯕꯗꯣ, ꯃꯥꯒꯤ ꯊꯕꯛꯇꯨꯅ ꯉꯁꯥꯏꯒꯤ ꯄ꯭ꯔꯨꯐꯇꯤ ꯎꯠꯇꯕ ꯌꯥꯗꯕꯒꯤ ꯇꯥꯏꯞꯇ ꯁꯤꯗ ꯇꯧꯕꯤꯔꯕꯅꯤꯅ꯫ ꯑꯗꯨꯅ ꯃꯥꯅ ꯁꯤꯁꯦ ꯍꯪꯕ ꯃꯇꯝꯗ ꯑꯩꯁꯨ ꯋꯥꯈꯜꯁꯦ ꯈꯟꯊꯔꯒ ꯑꯩꯅ ꯍꯥꯏꯌꯦꯕꯀꯣ, ꯍꯥꯏꯕꯗꯤ ꯑꯩ ꯏꯁꯥꯒꯤ ꯂꯩꯕꯁꯨ ꯅꯠꯇꯦ, ꯃꯤꯒꯤ ꯂꯩꯕꯅꯤꯅ ꯉꯁꯥꯏꯒꯤ ꯂꯩꯔꯨꯔꯒ ꯐꯣꯟꯗꯣ ꯍꯨꯔꯥꯜꯂꯛꯄ ꯐꯣꯟ ꯑꯣꯏꯔꯝꯃꯗꯤ ꯂꯣꯏꯅꯃꯛ ꯆꯦꯟꯅꯗꯣꯏ ꯅꯠꯇ꯭ꯔꯥ? ꯑꯗꯨ ꯁꯤꯒꯨꯝꯕꯁꯦ ꯂꯩꯕꯅꯤꯅ ꯑꯩꯅ ꯃꯉꯣꯟꯗ ꯍꯥꯏꯔꯦꯕ꯫ ꯑꯩꯅ ꯃꯥꯁꯦ, ꯃꯥꯒꯤ ꯃꯔꯣꯟꯗꯀꯣ, ꯑꯩꯅ ꯃꯥꯁꯦ ꯏꯅꯦ ꯍꯥꯏꯅ ꯀꯧꯋꯦꯕ꯫ ꯑꯗꯨꯅ ꯑꯩꯅ ꯃꯉꯣꯟꯗ ꯍꯥꯏꯔꯦꯕ, "ꯏꯅꯦ, ꯀꯩꯅꯣꯁꯦ, ꯁꯦꯀꯦꯟ ꯍꯦꯟ ꯂꯩꯕꯁꯦ ꯈꯤꯇꯪ ꯌꯥꯝꯅ ꯄ꯭ꯔꯣꯕ꯭ꯂꯦꯝ ꯀ꯭ꯔꯤꯌꯦꯠ ꯇꯧꯔꯛꯀꯅꯤ꯫ ꯍꯧꯖꯤꯛꯀꯤ ꯏꯅꯦꯁꯦ, ꯃꯥ ꯃꯁꯥꯃꯛꯁꯦ ꯂꯥꯏꯔꯤꯛ ꯃꯌꯦꯛ ꯆꯠꯄ ꯃꯤ ꯅꯠꯆꯗꯦꯕ꯫ ꯑꯗꯨꯏꯗꯨꯅ ꯃꯥꯗꯣ ꯄꯣꯠꯇꯣ ꯀꯛꯄ ꯆꯦꯟꯕ ꯍꯩꯇꯕꯅꯤꯅ ꯑꯩꯉꯣꯟꯗ ꯍꯪꯉꯛꯄ꯫ ꯍꯪꯉꯕꯅꯤꯅ ꯑꯩꯅ ꯃꯇꯦꯡ ꯄꯥꯡꯕ ꯑꯣꯏꯅ ꯑꯩꯅ ꯀꯛꯄꯤꯔꯦꯕ꯫ ꯑꯗꯨꯒ ꯄꯣꯠꯁꯦ ꯊꯤꯜꯂꯛꯄ ꯅꯨꯃꯤꯠꯁꯦ ꯑꯩ ꯏꯁꯥꯅ ꯂꯧꯕ ꯊꯣꯛꯆꯔꯨꯏ꯫ ꯄꯣꯠꯁꯦ ꯂꯧꯕ ꯂꯣꯏꯔꯕ ꯃꯇꯨꯡꯗ ꯉꯁꯥꯏꯒꯤ ꯑꯩꯒꯤ ꯀꯥꯗ ꯑꯩꯈꯣꯏ ꯄꯣꯠꯁꯦ ꯍꯥꯡꯗꯣꯛꯃꯤꯟꯅꯩ꯫ ꯍꯥꯡꯗꯣꯛꯃꯤꯟꯅꯕꯒꯤ ꯀ꯭ꯂꯤꯞ ꯃꯆꯥ ꯑꯃ ꯅꯝꯖꯩꯀꯣ꯫ ꯑꯗꯨꯒ ꯅꯝꯃꯒ ꯑꯗꯨꯒꯤ ꯄꯣꯠꯁꯦ ꯑꯩꯅ ꯌꯨꯇ꯭ꯌꯨꯕꯇꯁꯨ ꯍꯥꯞꯄꯤ, ꯑꯗꯨꯒ ꯑꯩꯅ ꯏꯟꯁꯇꯥꯒ꯭ꯔꯥꯝꯗꯁꯨ ꯍꯥꯞꯄꯦꯕ꯫ ꯑꯗꯨꯒ ꯑꯩꯅ ꯍꯥꯞꯄ ꯃꯇꯝꯁꯤꯗ ꯃꯈꯥꯗꯁꯨ ꯑꯩꯅ ꯗꯤꯁꯀ꯭ꯂꯦꯃꯔꯒꯤ ꯇꯥꯏꯞꯇ ꯐꯖꯅ ꯏꯊꯣꯛꯄꯅꯦꯕꯀꯣ꯫ ꯑꯩꯕꯨ ꯌꯥꯝ ꯍꯦꯟꯅ ꯋꯥꯡꯅ ꯊꯥꯡꯒꯠꯄꯤꯒꯅꯨ, ꯑꯩꯅ ꯖꯁ ꯂꯩꯕ ꯈꯛꯇꯗ ꯃꯇꯦꯡ ꯄꯥꯡꯕꯤꯕꯅꯦꯅ ꯑꯩ ꯏꯕꯅꯦꯕ꯫ ꯍꯥꯏꯕꯗꯤ ꯑꯩꯅ ꯄꯨꯊꯣꯛꯑꯒ ꯂꯣꯏꯅꯃꯛ ꯂꯩꯕ ꯅꯠꯇꯦꯗꯣ, ꯑꯩ ꯏꯕꯅꯦꯕ꯫ ꯁꯤꯒꯤꯁꯤꯗ ꯉꯁꯥꯏꯒꯤ ꯃꯣꯏꯒꯤ ꯀꯦꯞꯇꯦꯟ ꯑꯣꯏ ꯀꯩ ꯑꯣꯏ, ꯑꯩꯅ ꯀꯩ ꯑꯣꯏꯔꯤꯅꯣ ꯈꯪꯗꯦ ꯍꯥꯏꯕꯗꯣꯀꯣ, ꯃꯣꯏꯁꯤꯅ, ꯃꯣꯏꯈꯩꯁꯤꯁꯨ ꯑꯗꯨꯝ ꯑꯩꯒꯤ ꯀꯩ ꯍꯥꯏꯇꯥꯔꯦ, ꯏꯟꯁꯇꯥꯒ꯭ꯔꯥꯝ ꯀꯩꯀꯩꯁꯦ ꯑꯗꯨꯝ ꯌꯦꯡꯕ ꯈꯣꯠꯄ ꯇꯧꯕꯗꯣ, ꯑꯩꯁꯦ ꯔꯤꯜꯁꯀꯨꯝꯕ ꯀꯩꯒꯨꯝꯕ ꯈꯔ ꯑꯗꯨꯝ ꯊꯥꯒꯠꯄꯅꯦꯕ꯫ ꯑꯩꯒꯤ ꯅꯣꯛꯅꯤꯡ ꯅꯣꯛꯅꯤꯡꯕ ꯔꯤꯜꯁ, ꯁꯥꯇ꯭ꯔꯒ ꯔꯤꯂꯦꯇꯦꯠ ꯑꯣꯏꯕꯒ ꯁꯨꯝ ꯁꯦꯝꯕꯅꯤꯅ, ꯑꯗꯨꯅ ꯃꯣꯏꯁꯨ ꯑꯗꯨꯝ ꯌꯦꯡꯕꯅꯦꯕ꯫ ꯑꯗ ꯃꯣꯏꯗꯤ ꯑꯁꯤ ꯎꯔꯨꯕꯁꯤꯗ ꯃꯣꯏꯗꯤ ꯍꯦꯛꯇ ꯀꯔꯤ ꯄꯥꯈꯠꯂꯕꯅꯣ ꯈꯪꯗꯦꯀꯣ꯫ ꯃꯣꯏꯅ ꯄꯥꯈꯠꯆꯩꯁꯤꯅ ꯍꯥꯏꯕꯗꯤ ꯌꯥꯝꯅ ꯃꯣꯏꯅꯅꯦ, ꯃꯣꯏꯒꯤ ꯑꯈꯨꯕ ꯋꯥꯈꯜꯅꯦꯕ, ꯃꯣꯏꯅ ꯀ꯭ꯂꯥꯁ ꯗꯤꯁꯇꯤꯡꯁꯟ ꯑꯃ ꯇꯧꯖꯕꯒꯤꯅꯦꯕ꯫ ꯃꯣꯏꯅ ꯈꯜꯂꯤꯁꯤꯅ ꯉꯁꯥꯏꯒꯤ ꯋꯥꯏ ꯁꯤꯠꯄꯤ, ꯋꯥꯏ ꯇꯩꯕꯤꯁꯦ ꯌꯥꯝ ꯍꯟꯊꯅ ꯌꯦꯡꯕꯤꯔꯤꯅꯦꯕ ꯃꯣꯏꯅ ꯇꯧꯔꯤꯁꯦ꯫ ꯑꯗꯨꯅ ꯃꯣꯏꯅ ꯈꯜꯂꯤꯁꯦ ꯁꯤꯒꯨꯝꯕ ꯊꯕꯛ ꯇꯧꯕꯤ ꯑꯃꯒ ꯑꯣꯖꯥꯒ ꯀꯃꯥꯏꯅ ꯀꯥꯗꯒ ꯄꯣꯠꯀꯁꯦ ꯍꯥꯡꯗꯣꯛꯃꯤꯟꯅꯗꯅ, ꯅꯣꯛꯇꯅ ꯇꯧꯔꯤꯅꯣ ꯁꯤꯗꯅꯦꯕ ꯃꯣꯏꯅ ꯇꯧꯔꯤꯕ ꯄꯣꯠꯁꯦ꯫ ꯑꯗꯨꯅ ꯀꯩꯁꯨꯝ ꯂꯩꯇꯕ ꯄꯣꯠꯅꯤꯅ ꯑꯩꯉꯣꯟꯗꯗꯤ ꯍꯥꯏꯕ ꯉꯝꯗ꯭ꯔꯒ ꯉꯁꯥꯏꯒꯤ ꯏꯅꯦꯁꯤꯗ ꯀꯧꯔꯒ ꯈꯔ ꯀꯣꯏꯁꯟꯒꯁꯦ ꯍꯪꯕꯤꯔꯕ ꯖꯥꯠꯅꯦꯕꯀꯣ꯫ ꯑꯗꯩꯗꯤ ꯑꯩꯅ ꯑꯣꯐꯤꯁꯁꯦ ꯍꯜꯂꯛꯄ ꯃꯇꯝꯁꯤꯗ ꯏꯅꯦꯁꯤꯅ ꯑꯩꯉꯣꯟꯗ ꯍꯥꯏꯔꯛꯑꯦꯕꯀꯣ, ꯉꯁꯥꯏ ꯃꯣꯏ ꯃꯃꯤꯡꯗꯣ ꯈꯔ ꯄꯜꯂꯦ ꯃꯥꯅ, ꯂꯥꯎꯕ ꯅꯨꯄꯤꯗꯨꯁꯨ ꯌꯥꯎꯏꯀꯣ꯫ ꯑꯗꯨꯈꯩꯗꯨꯅ ꯅꯪꯅ ꯄꯣꯠꯁꯦ ꯀꯃꯥꯏꯅ ꯇꯧꯔꯤꯅꯣ, ꯍꯨꯔꯥꯜꯂꯤꯔꯥ, ꯑꯗꯩꯗꯤ ꯃꯦꯗꯥꯝꯒꯤ ꯄꯩꯁꯥꯅ ꯂꯩꯔꯤꯔꯥ, ꯑꯗꯨ ꯇꯧꯔꯤꯔꯥ, ꯑꯩꯉꯣꯟꯗ ꯈꯔ ꯒ꯭ꯔꯤꯜ ꯇꯧꯔ ꯖꯥꯠꯅꯦꯕ꯫ ꯑꯗꯩ ꯑꯩꯁꯦ ꯅꯣꯛꯁꯨ ꯅꯣꯛꯅꯤꯡꯉꯦ, ꯑꯩꯅ ꯀꯣꯛ ꯑꯄꯤꯛꯄꯅ ꯈꯜꯂꯦꯕ ꯑꯗꯨꯒꯤ ꯃꯇꯝꯗꯨꯗꯀꯣ, ꯉꯁꯥꯏꯒꯤ ꯇꯧꯔꯤꯕ ꯃꯤꯁꯤꯡꯗꯣ꯫ ꯑꯗꯨꯒ ꯑꯩꯅ ꯁꯨꯃꯥꯏꯅ ꯍꯥꯏꯔꯦꯕ, "ꯏꯅꯦ, ꯄꯣꯠ ꯑꯁꯦ ꯏꯅꯦꯒꯤ ꯁꯦꯜꯅ ꯂꯩꯕꯅꯤ꯫ ꯑꯩꯗꯤ ꯂꯩꯕꯗꯨꯗ ꯃꯇꯦꯡ ꯄꯥꯡꯕ ꯈꯛꯇꯪꯗꯅꯤ꯫ ꯑꯗꯨꯏꯗꯨꯅꯅꯦ, ꯃꯈꯥ ꯇꯥꯅ ꯍꯪꯉꯛ ꯇꯥꯔꯗꯤ ꯑꯩꯒꯤ ꯑꯣꯏꯅ ꯋꯥꯔꯤ ꯁꯥꯟꯅꯧ, ꯍꯦꯛꯇ ꯗꯥꯏꯔꯦꯛ ꯍꯥꯏꯕꯤꯌꯣ" ꯁꯤꯅꯦꯕ꯫ ꯑꯩ ꯑꯗꯨꯝ ꯈꯨꯝꯒꯦ, ꯀꯔꯤꯅꯣ ꯀꯔꯥꯅꯣꯗꯣ ꯑꯩ ꯂꯣꯏ ꯍꯥꯏꯒꯦ ꯁꯤꯅꯦꯕ꯫ ꯑꯩꯅ ꯉꯁꯥꯏꯗꯒꯤ ꯃꯉꯣꯟꯗ ꯐꯖꯅ ꯇꯥꯛꯑꯦꯕꯀꯣ, ꯀꯤꯒꯅꯣ, ꯂꯥꯟꯗ꯭ꯔꯗꯤ ꯀꯩꯗꯧꯕꯩ ꯀꯤꯗꯣꯏꯅꯣ? ꯁꯣꯝꯗꯗꯤ ꯗꯔꯀꯥꯔꯅꯤ, ꯐꯣꯇꯣ ꯅꯝꯕꯗꯣ ꯅꯝꯃꯣ ꯍꯥꯏꯔꯕꯅꯤꯅ ꯂꯩꯕ ꯇꯥꯕ ꯅꯠꯇ꯭ꯔꯣ? ꯂꯩꯕꯗꯣ ꯃꯣꯏꯅ ꯂꯩꯕꯤꯕ꯭ꯔꯣ? ꯂꯩꯕꯤꯗ꯭ꯔꯗꯤ ꯃꯇꯦꯡ ꯄꯥꯡꯉꯛꯀꯗꯕ ꯃꯤ ꯑꯃꯒꯤ ꯃꯅꯥꯛꯇ ꯆꯠꯄ ꯑꯁꯤꯗꯤ ꯍꯧꯅꯁꯥ ꯅꯠꯇ꯭ꯔꯣ? ꯁꯨꯡꯀꯤ ꯀꯤꯒꯅꯨꯅꯦ ꯑꯩꯅ ꯐꯖꯅ ꯇꯥꯛꯑꯦꯕꯀꯣ꯫ ꯑꯗꯩꯗꯤ ꯃꯥꯁꯦ ꯒ꯭ꯌꯥꯟ ꯇꯥꯍꯧꯔꯦꯕ꯫ ꯑꯩꯅ ꯃꯊꯪ ꯅꯨꯃꯤꯠꯁꯦ ꯑꯩꯉꯣꯟꯗ ꯑꯝꯇꯪꯗꯤ ꯍꯪꯉꯛꯁꯅꯣ ꯁꯤꯅꯦꯕ ꯑꯩꯁꯨ꯫ ꯑꯗꯨꯒ ꯃꯤꯅ ꯍꯪꯉꯛꯇ꯭ꯔꯤꯈꯩꯗꯤꯅꯦ ꯈꯪꯕ꯭ꯔꯥ, ꯑꯩꯅ ꯑꯣꯏꯅꯅꯦ, "ꯅꯣꯏꯅ ꯁꯨꯃꯥꯏꯅ ꯇꯧꯋꯦ ꯍꯥꯏꯕ꯭ꯔꯥ, ꯑꯗꯨ ꯇꯧꯋꯦ ꯍꯥꯏꯕ꯭ꯔꯥ"ꯁꯦ ꯑꯩ ꯁꯨꯡꯇꯧ ꯇꯧꯗꯦꯕ꯫ ꯇꯧꯁꯨ ꯇꯧꯐꯝ ꯊꯣꯛꯇꯦꯕ꯫ ꯀꯩꯒꯤꯅꯣꯗꯤ ꯏꯖꯠ ꯑꯃꯗ ꯂꯩꯒꯗꯕꯅꯦꯕ꯫ ꯃꯣꯏꯅ ꯌꯥꯝ ꯈꯪꯅꯤꯡꯉꯦꯗꯅ, ꯃꯣꯏꯅ ꯍꯪꯉꯛꯀꯗꯕꯅꯦꯕ꯫ ꯑꯁꯤꯗ ꯑꯩꯅ ꯆꯠꯂꯒ, "ꯅꯣꯏ ꯑꯗꯨꯃꯥꯏꯅ ꯇꯧꯔꯤꯗꯣ ꯀꯩꯒꯤꯅꯣ?" It's none of my business ꯀꯣ꯫ ꯑꯗꯨꯅ ꯉꯁꯥꯏꯒꯤ ꯍꯪꯉꯛꯄ꯭ꯔꯥ ꯉꯥꯏ, ꯍꯪꯉꯛꯇꯦ꯫ ꯃꯊꯪ ꯅꯨꯃꯤꯠꯁꯦ ꯑꯩꯁꯦ ꯐꯣꯟꯗ ꯑꯣꯏꯔꯁꯨ ꯇꯧꯔꯛꯄ꯭ꯔꯥ ꯉꯥꯏ, ꯇꯧꯔꯛꯇꯦ꯫ ꯑꯗꯨꯒ ꯑꯗꯨꯒꯤ ꯃꯊꯪꯒꯤ ꯅꯨꯃꯤꯠꯁꯦ ꯁꯤꯗ ꯑꯩꯅ ꯑꯣꯐꯤꯁ ꯍꯜꯂꯛꯄ ꯀꯥꯟꯁꯦ ꯌꯥꯝ ꯍꯔꯥꯎꯅ ꯂꯩꯔꯝꯃꯦꯕꯀꯣ ꯏꯅꯦꯁꯦ꯫ ꯑꯗꯨꯒ ꯀꯩ ꯍꯥꯏꯒꯦꯗ, ꯉꯁꯥꯏ ꯃꯈꯣꯏꯈꯩꯗꯣ ꯄꯨꯟꯁꯜꯂꯦꯕ, ꯉꯁꯥꯏꯒꯤ ꯏꯅꯦꯅ ꯇꯧꯕ ꯑꯦꯛꯁꯄ꯭ꯔꯦꯁꯟꯗꯨꯅꯤꯀꯣ, ꯃꯈꯣꯟꯒꯁꯦ ꯄꯤꯛꯁꯜꯂꯒ ꯃꯣꯏ ꯂꯣꯏ ꯇꯥꯗꯅꯕꯅ ꯍꯥꯏꯔꯤꯅꯦꯕꯀꯣ꯫ ꯉꯁꯥꯏ ꯃꯈꯣꯏ ꯂꯣꯏꯅ ꯑꯗꯨꯃꯥꯏꯅ ꯄꯨꯟꯁꯜꯂꯦ, ꯑꯗꯨꯏꯗꯨꯒ ꯑꯩꯉꯣꯟꯗꯅꯦ ꯍꯦꯛꯇ ꯍꯪꯗꯅ ꯈꯣꯠꯇꯅ ꯇꯧꯋꯦ꯫ ꯑꯗꯩꯗꯤ ꯑꯩꯅꯁꯨ ꯍꯥꯏꯕꯅꯦꯕ, ꯃꯦꯗꯝꯗ ꯐꯣꯟ ꯇꯧꯁꯤꯅꯦꯕ꯫ ꯃꯣꯏꯅ ꯍꯥꯟꯅ ꯐꯣꯟ ꯇꯧꯔ ꯍꯪꯒꯦ ꯀꯥꯏ ꯀꯤꯍꯟꯕꯗꯣ ꯀꯤꯅꯕꯅ, ꯑꯗꯨꯒ ꯃꯥꯅꯁꯨ ꯇꯧꯅ ꯇꯧꯅ ꯁꯤꯅꯦꯕ, ꯈꯪꯕ꯭ꯔꯥ? ꯑꯗꯩꯗꯤ ꯃꯣꯏꯅ ꯍꯧꯖꯤꯛ ꯍꯦꯛꯇ ꯇꯧꯕ ꯉꯝꯃꯦ, ꯇꯧꯔꯁꯤꯅꯦ꯫ ꯑꯗꯨ ꯃꯥꯅ ꯍꯥꯏꯔꯤꯅ, ꯍꯧꯖꯤꯛꯃꯛ ꯇꯧꯔꯒ ꯋꯥꯁꯦ ꯂꯣꯏꯁꯟꯅꯔꯣ ꯁꯤꯅꯦꯕ ꯃꯥ ꯍꯥꯏꯔꯤꯁꯦ, ꯈꯪꯕ꯭ꯔꯥ? ꯑꯗꯨ ꯌꯧꯅ ꯍꯥꯏꯔꯛꯄꯗꯒꯤꯗꯤ ꯃꯣꯏꯁꯦ, "ꯑꯣ, ꯐꯔꯦ, ꯐꯔꯦ" ꯍꯥꯏꯔ ꯂꯣꯏꯁꯟꯈ꯭ꯔꯦꯌꯦ꯫ ꯀꯩꯁꯨꯝ ꯅꯠꯇꯕꯤꯗ ꯍꯥꯏꯞꯇꯣ ꯁꯥꯒꯩ ꯁꯥꯒꯠꯂꯝꯃꯦ, ꯑꯗꯨꯒ ꯀꯩꯁꯨꯝ ꯅꯠꯇꯕꯤꯗ ꯑꯗꯨꯃꯥꯏꯅ ꯂꯣꯏꯁꯟꯈ꯭ꯔꯦ꯫ ꯑꯗꯩ ꯑꯩꯁꯦ ꯇꯥꯕꯗꯁꯨ ꯅꯣꯛꯑꯦꯕꯀꯣ꯫ ꯑꯗꯨꯒ ꯑꯩꯅꯁꯨ ꯍꯥꯏꯔꯦ, ꯑꯩꯅ ꯏꯅꯦꯗ, "ꯏꯅꯦ, ꯑꯩꯅ ꯍꯥꯏꯗ꯭ꯔꯥ, ꯏꯅꯦꯅ ꯂꯥꯟꯗ꯭ꯔꯗꯤ ꯁꯨꯡꯀꯤ ꯀꯤꯒꯅꯣꯅ, ꯁꯨꯃꯥꯏꯅ ꯑꯣꯖꯥ ꯑꯃꯅ ꯁꯨꯃꯥꯏꯅ ꯋꯥꯏ ꯁꯤꯠꯄꯤ ꯑꯃꯒꯤ ꯄꯣꯠ ꯂꯩꯕꯗ ꯃꯇꯦꯡ ꯄꯥꯡꯕ ꯌꯥꯗꯦ ꯍꯥꯏꯕ ꯔꯨꯜ ꯂꯩꯕ꯭ꯔꯣ? ꯂꯩꯇꯕ ꯄꯣꯠꯇ ꯃꯣꯏꯅ ꯁꯨꯃꯥꯏꯅ ꯇꯧꯕ ꯌꯥꯗꯦ꯫ ꯔꯨꯜ ꯂꯩꯇꯥꯔꯗꯤ ꯑꯩꯁꯨ ꯍꯥꯟꯅꯗꯒꯤ ꯏꯅꯦꯗ ꯍꯥꯏꯔꯣꯏꯗ꯭ꯔꯣ, ꯑꯩꯉꯣꯟꯗ ꯑꯩꯒꯤ ꯃꯇꯦꯡ ꯂꯧꯕ ꯌꯥꯗꯦꯅ?" ꯑꯩꯅ ꯐꯖꯅ ꯇꯥꯛꯑꯦꯕ꯫ ꯑꯗꯨꯅ ꯃꯐꯝ ꯈꯨꯗꯤꯡꯃꯛꯇ ꯔꯨꯜ ꯍꯥꯏꯕꯁꯦ ꯂꯣꯏ ꯂꯩ꯫ ꯔꯨꯜ ꯀꯥꯏꯗ꯭ꯔꯤꯈꯩꯗꯤ ꯁꯤꯒꯨꯝꯕ ꯊꯕꯛꯁꯤꯗꯤ ꯃꯇꯦꯡ ꯄꯥꯡꯕ ꯀꯧꯋꯦꯕ꯫ ꯑꯗꯨꯒ ꯃꯇꯦꯡ ꯄꯥꯡꯕ ꯌꯥꯗꯦ ꯍꯥꯏꯔꯛ ꯇꯥꯔꯗꯤ ꯁꯤꯁꯤꯗꯤ ꯑꯩꯅ ꯄꯨꯔꯥ ꯃꯊꯛ ꯌꯧꯅ ꯆꯠꯂꯒ ꯑꯩꯅ ꯃꯇꯦꯡ ꯄꯥꯡꯕꯗ ꯊꯤꯡꯉꯤꯁꯦ ꯀꯩꯒꯤꯅꯣ ꯑꯣꯏꯅ ꯑꯩꯅ ꯍꯥꯏꯔꯛꯑꯗꯤ ꯃꯣꯏ ꯑꯣꯏꯅ ꯂꯣꯏ ꯐꯔꯛ ꯇꯥꯒꯗꯣꯏꯅꯦꯕ꯫ ꯑꯗꯨꯅ ꯋꯥꯔꯤꯁꯦ ꯁ꯭ꯋꯥꯏꯁꯤꯗꯀꯣ ꯑꯩ ꯁꯨꯝ ꯀꯟꯀ꯭ꯂꯨꯗ ꯇꯧꯁꯟꯖꯔꯒꯦꯕ꯫ ꯑꯗꯨꯅ ꯑꯩꯅ ꯍꯥꯏꯅꯤꯡꯉꯤꯗꯤ, ꯑꯩꯈꯣꯏꯅ ꯂꯥꯟꯗ꯭ꯔꯒꯗꯤ ꯑꯩꯈꯣꯏ ꯀꯤꯐꯝ ꯊꯣꯛꯇꯦꯕ꯫ ꯑꯗꯨꯒ ꯑꯣꯜꯋꯦꯁ ꯂꯥꯟꯗꯅꯕ ꯆꯠꯄꯁꯨ ꯐꯩꯌꯦꯕ꯫ ꯑꯗꯨꯅ ꯅꯍꯥꯟꯈꯣꯏꯗꯤ ꯑꯩꯅ ꯑꯩꯒꯤ ꯁꯥꯏꯠ ꯑꯣꯐ the ꯁ꯭ꯇꯣꯔꯤꯗꯒꯤ ꯃꯤꯅ ꯁꯨꯃꯥꯏꯅ ꯇꯧꯔꯛꯑꯗꯤ ꯀꯃꯥꯏꯅ ꯈꯨꯝꯒꯅꯤ, ꯀꯩꯗꯧꯅꯤꯗ ꯁꯨꯝ ꯍꯥꯏꯌꯦꯕ꯫ ꯉꯁꯤꯗꯤ ꯖꯁ ꯑꯦꯛꯁꯇ꯭ꯔꯥ ꯑꯃꯇꯪꯒ ꯍꯥꯞꯆꯒꯦꯕꯀꯣ꯫ ꯉꯁꯥꯏꯒꯤ ꯑꯇꯣꯞꯄꯈꯩꯗꯨꯅ ꯑꯣꯏꯔꯤꯕ ꯑꯗꯔ ꯁꯥꯏꯠꯇꯣ ꯑꯗꯨꯗꯁꯨ ꯁꯨꯡꯑꯣꯏ ꯑꯣꯏꯕꯤꯒꯅꯣꯕ꯫ ꯍꯥꯏꯕꯗꯤ ꯃꯤꯉꯣꯟꯗ ꯑꯣꯠꯂꯤꯕ, ꯅꯩꯔꯤꯕ, ꯃꯤꯉꯣꯟꯗ ꯀꯤꯍꯜꯂꯤꯕ, ꯉꯝꯃꯦꯅ ꯃꯤꯉꯣꯟꯗ ꯑꯗꯨꯃꯥꯏꯅ ꯇꯨꯍꯠꯄꯤꯕꯗꯣ, ꯑꯗꯨꯒꯤ ꯁꯥꯏꯠꯇꯨꯁꯨ ꯁꯨꯡꯑꯣꯏ ꯑꯣꯏꯕꯤꯒꯅꯣꯕ꯫ ꯃꯤꯅ ꯍꯧꯔꯛꯑꯀꯥꯟꯗ ꯀꯃꯥꯏꯅ ꯔꯦꯁꯄꯣꯟꯁ ꯄꯤꯒꯅꯤ, ꯁꯤꯗꯤ ꯑꯩ ꯃꯃꯥꯡꯒꯤ ꯚꯤꯗꯤꯑꯣꯗꯁꯨ ꯈꯔ ꯑꯗꯨꯝ ꯌꯥꯎꯈ꯭ꯔꯦꯀꯣ꯫ ꯑꯗꯨꯒ ꯑꯩꯅ ꯑꯃꯨꯛ ꯍꯥꯏꯅꯤꯡꯉꯤꯅ, ꯍꯧꯕ ꯑꯣꯏꯔꯤꯗꯣ ꯑꯗꯨꯁꯨ ꯁꯨꯡꯑꯣꯏ ꯑꯣꯏꯕꯤꯒꯅꯣꯕ ꯂꯥꯏꯐꯇ꯫ ꯏꯁꯥꯒꯤ ꯑꯣꯟ ꯂꯥꯏꯐꯇ ꯄꯤꯁꯐꯨꯜꯂꯤ ꯆꯠꯄꯁꯤꯅ ꯍꯦꯟꯅ ꯑꯗꯨꯝ ꯐꯩꯌꯦꯕ꯫ ꯑꯗꯨꯅ ꯉꯁꯥꯏꯒꯤ ꯃꯣꯏꯅ ꯇꯧꯔꯤꯕ ꯊꯕꯛꯇꯨꯗꯤ ꯑꯃ ꯀꯛꯆꯦꯡꯒꯤ ꯃꯀꯣꯟꯗꯤ ꯂꯩꯕꯥꯛꯇꯒꯤ ꯂꯦꯚꯦꯜ ꯁꯨꯃꯥꯏꯅ ꯃꯆꯥ ꯑꯃꯇꯪ ꯀꯥꯈꯠꯂ ꯁꯥꯏꯗꯅ, ꯑꯗꯨꯅ ꯀꯛꯆꯦꯡꯒꯤ ꯃꯀꯣꯟ ꯑꯃꯗꯨ ꯃꯣꯏꯅ ꯍꯦꯛꯇ ꯆꯤꯡꯃꯨꯛ ꯆꯥꯎꯍꯟꯕꯅ ꯍꯥꯏꯅꯕ ꯄ꯭ꯔꯣꯚꯔꯕꯇꯣ, ꯑꯗꯨꯅꯦꯕ ꯃꯣꯏꯅ ꯇꯧꯔꯤꯗꯣ꯫ ꯑꯗꯨꯅꯦ, ꯑꯩ ꯋꯥꯔꯤꯁꯦ ꯁ꯭ꯋꯥꯏ ꯃꯇꯥꯡ ꯑꯁꯤꯗ ꯂꯣꯏꯁꯤꯟꯖꯔꯒꯦ꯫ ꯑꯗꯨꯅ ꯀꯩꯁꯨꯝ ꯅꯠꯇꯕꯤꯗ, ꯀꯩꯁꯨ ꯅꯠꯇꯕ ꯄꯣꯠ ꯑꯃꯈꯛꯅꯦꯕ꯫ ꯑꯗꯨꯗ ꯃꯤꯁꯤꯅ ꯐꯠꯇ꯭ꯔꯗꯤ ꯀꯔꯤ ꯌꯧꯅ ꯃꯤꯉꯣꯟꯗ ꯀꯩ ꯍꯥꯏꯅ ꯑꯦꯇꯦꯛ ꯇꯧꯕ ꯌꯥꯒꯦꯗꯣ꯫ ꯑꯗꯨꯒ ꯃꯤꯅ ꯐꯅ ꯑꯦꯇꯦꯛ ꯇꯧꯔꯛꯑꯁꯨ ꯂꯥꯟꯗꯕ ꯑꯩꯈꯣꯏꯗꯤ ꯐꯖꯅ ꯔꯦꯁꯄꯣꯟꯁ ꯇꯧꯒꯗꯕꯅꯦꯁꯦ꯫ ꯁꯤꯅꯦꯕ ꯉꯁꯤꯒꯤ ꯋꯥꯔꯤꯁꯦ꯫ ꯑꯗꯨꯒ ꯀꯃꯦꯟꯠ ꯃꯔꯛꯇꯀꯣ, ꯑꯩꯒꯤ ꯉꯁꯥꯏꯒꯤ ꯑꯩꯅ ꯇꯧꯔꯤꯕ ꯈꯣꯠꯂꯤꯕ ꯊꯕꯛ, ꯑꯗꯨꯒ ꯑꯩ ꯀꯗꯥꯏꯗꯩꯅꯣ ꯈꯣꯠꯇꯩꯅꯣꯒꯤꯁꯨ ꯍꯥꯏꯕꯤꯌꯨꯒ ꯍꯥꯏꯕ, ꯑꯗꯨꯒ ꯀꯦꯔꯤꯌꯔꯒꯤ ꯑꯣꯏꯕ ꯒꯥꯏꯗꯦꯟꯁ ꯈꯔꯒꯤ ꯃꯔꯝꯗꯒ ꯍꯪꯕꯗꯣ, ꯑꯗꯨꯒꯨꯝꯕ ꯀꯣꯏꯁꯟꯗꯣ ꯑꯩ ꯇꯁꯦꯡꯅ ꯑꯦꯄ꯭ꯔꯤꯁꯤꯌꯦꯠ ꯇꯧꯋꯦ, ꯌꯥꯝꯁꯨ ꯐꯖꯩꯌꯦꯕ꯫ ꯑꯗꯨꯗꯅꯦ, ꯑꯗꯨꯒꯨꯝꯕ ꯀꯣꯏꯁꯟꯗꯣ ꯈꯨꯝꯒꯦ ꯍꯥꯏ ꯇꯥꯔꯗꯤ ꯑꯩꯉꯣꯟꯗꯁꯨ ꯃꯇꯝ ꯆꯪꯒꯅꯤꯕ꯫ ꯀꯩꯒꯤꯅꯣꯗꯤ ꯀꯣꯏꯁꯟꯁꯤꯅ ꯌꯥꯝ ꯐꯖꯔꯗꯤ ꯑꯩꯁꯨ ꯈꯨꯝꯕꯁꯦ ꯌꯥꯝ ꯐꯖꯅ ꯈꯨꯝꯅꯤꯡꯉꯦꯕ꯫ ꯑꯗꯨꯅ ꯑꯩꯉꯣꯟꯗ ꯃꯇꯝ ꯈꯤꯇꯪ ꯄꯤꯕꯤꯌꯣ ꯑꯗꯨꯒꯨꯝꯕꯒꯤꯗꯤ꯫ ꯑꯗꯨꯒ ꯁꯨꯃꯥꯏꯅ ꯑꯩꯉꯣꯟꯗ ꯊꯦꯡꯅꯖꯕ ꯃꯇꯦꯛꯀꯨꯝꯕꯁꯤꯗꯤ ꯑꯩꯅ ꯑꯣꯐꯤꯁ ꯆꯠꯂꯝꯗꯥꯏꯒꯨꯝꯕ ꯅꯠꯇ꯭ꯔꯒ ꯍꯦꯛ ꯍꯜꯂꯛꯄꯒ ꯉꯥꯏꯍꯥꯛꯇꯪ ꯐꯤꯔꯣꯟ ꯍꯣꯡꯗꯣꯛꯆꯗ꯭ꯔꯤꯀꯥꯟꯗ ꯑꯩꯅ ꯁꯠ ꯂꯥꯎꯅ ꯁꯦꯝꯃꯝꯕꯁꯦ ꯁꯤꯅꯦꯕ꯫ ꯑꯗꯨꯅ ꯑꯩꯉꯣꯟꯗ ꯃꯇꯝ ꯈꯤꯖꯤꯛꯇꯪ ꯄꯤꯕꯤꯌꯣ ꯑꯗꯨꯈꯩꯗꯨꯗꯤ ꯁꯦꯝꯅꯕꯒꯤꯗꯃꯛꯇ꯫ ꯑꯗꯨꯒ ꯑꯩꯒꯤ ꯆꯦꯅꯦꯜ ꯑꯁꯦ ꯉꯁꯤ ꯏꯍꯥꯟ ꯍꯥꯟꯅꯒ ꯊꯦꯡꯅꯕ ꯑꯣꯏꯔꯒ ꯁꯕꯁꯀ꯭ꯔꯥꯏꯕꯀ ꯇꯧꯗ꯭ꯔꯤꯕ ꯑꯣꯏꯔꯒꯗꯤ ꯁꯕꯁꯀ꯭ꯔꯥꯏꯕ ꯅꯝꯁꯤꯟꯕꯤꯔꯝꯃꯣ꯫ ꯑꯗꯨꯒ ꯑꯩꯒꯤ ꯀꯃꯦꯟ ꯃꯔꯛꯇ ꯍꯦꯛ ꯍꯦꯛ ꯌꯥꯎꯕ ꯑꯃ ꯌꯥꯎꯕꯅꯤꯀꯣ, ꯍꯥꯏꯞ ꯇꯧꯈ꯭ꯔꯦꯅ꯫ ꯑꯗꯨꯅ ꯍꯥꯏꯞ ꯍꯥꯏꯕ ꯑꯣꯞꯁꯟꯗꯨꯁꯨ ꯊꯣꯛꯑꯕꯅꯤ ꯑꯩꯒꯤ ꯚꯤꯗꯤꯑꯣꯗ, ꯔꯤꯁꯦꯟ ꯚꯤꯗꯤꯑꯣꯁꯈꯩꯁꯦ꯫ ꯑꯗꯨꯅꯅꯦ, ꯍꯥꯏꯞ ꯅꯝꯗ꯭ꯔꯤꯕ ꯑꯣꯏꯇꯥꯔꯗꯤꯀꯣ, ꯂꯥꯏꯛ ꯑꯗꯨ ꯑꯗꯥ ꯂꯩꯔꯤꯗꯅ ꯃꯊꯪ ꯃꯊꯪ, ꯑꯗ ꯈꯤꯇꯪ ꯁꯣꯝꯗ ꯔꯥꯏꯠ ꯁꯥꯏꯠ ꯔꯣꯝꯗꯒꯤ ꯇꯨꯋꯔꯗꯁ ꯗ ꯂꯦꯐ ꯆꯤꯡꯕꯤꯌꯨ, ꯑꯗꯨꯒ ꯍꯥꯏꯞ ꯍꯥꯏꯕ ꯑꯣꯞꯁꯟ ꯑꯃ ꯌꯥꯎꯕꯗꯣ ꯑꯗ ꯅꯝꯁꯤꯟꯕꯤꯔꯝꯃꯣꯕ, ꯑꯗꯨꯒ ꯍꯥꯏꯞ ꯇꯧꯕꯤꯌꯣꯕꯀꯣ ꯑꯩꯒꯤ ꯚꯤꯗꯤꯑꯣꯁꯦ꯫ ꯁꯤ ꯍꯥꯏꯔꯒ ꯑꯩ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯑꯃꯨꯛꯀ ꯍꯟꯅ ꯊꯦꯡꯅꯔꯁꯤ꯫ ꯕꯥꯏ ꯕꯥꯏ꯫